ꯃꯌꯥꯝꯕꯨ ꯑꯍꯥꯟꯕꯃꯛꯇꯗ ꯈꯨꯔꯨꯝꯖꯔꯤ꯫ ꯃꯉꯥꯔꯛ ꯁꯨꯕ ꯁ꯭ꯇꯦꯠ ꯂꯦꯚꯦꯜ ꯁꯤꯔꯣꯏ ꯂꯤꯂꯤ ꯐꯦꯁꯇꯤꯚꯦꯜ ꯑꯁꯤ ꯅꯍꯥꯟ ꯃꯦꯒꯤ ꯇꯥꯡ 20ꯗꯒꯤ ꯍꯧꯔꯒ ꯃꯦꯒꯤ ꯇꯥꯡ 24 ꯑꯗꯨꯋꯥꯏꯐꯥꯎ ꯆꯠꯊꯒꯗꯕꯅꯤ꯫ ꯃꯁꯤꯗ ꯁ꯭ꯇꯦꯠ ꯐ꯭ꯂꯥꯋꯔ ꯑꯣꯏꯔꯤꯕ ꯁꯤꯔꯣꯏ ꯂꯤꯂꯤ ꯑꯁꯤꯒ ꯃꯔꯤ ꯂꯩꯅꯅ ꯌꯥꯝꯅ ꯄꯣꯖꯤꯇꯤꯚ ꯑꯣꯏꯕ ꯃꯦꯁꯦꯖ ꯑꯃꯒ ꯃꯔꯤ ꯂꯩꯅꯅ ꯇꯨꯔꯤꯖꯝ ꯗꯤꯄꯥꯔꯠꯃꯦꯟꯠ ꯑꯃꯗꯤ ꯏꯟꯗꯤꯖꯤꯅꯁ ꯇ꯭ꯔꯥꯏꯕ ꯑꯣꯏꯔꯤꯕ ꯇꯥꯡꯈꯨꯜ ꯏꯆꯤꯜ ꯏꯅꯥꯎꯁꯤꯡꯅ ꯁꯤꯜ ꯂꯥꯡꯗꯅ ꯍꯣꯠꯅꯖꯔꯤꯕ ꯑꯁꯤꯒꯨꯝꯕ ꯐꯦꯁꯇꯤꯚꯦꯜ ꯑꯁꯤꯒꯤ ꯃꯅꯨꯡꯗ ꯉꯔꯥꯡ ꯃꯦꯒꯤ ꯇꯥꯡ 20 ꯑꯁꯤꯗ ꯇꯥꯈꯤꯕ ꯅꯨꯡꯉꯥꯏꯇꯕ ꯄꯥꯎ ꯑꯃ ꯃꯌꯥꯝꯅ ꯁꯣꯁꯤꯌꯦꯜ ꯃꯦꯗꯤꯌꯥꯒꯤ ꯈꯨꯠꯊꯥꯡꯗꯁꯨ ꯊꯦꯡꯅꯕꯤꯔꯕ ꯉꯥꯛꯇꯅꯤ꯫ ꯑꯦꯕ꯭ꯔꯤ ꯀꯣꯔꯅꯔꯗꯒꯤ ꯃꯁꯤ ꯀꯟꯗꯦꯝ ꯇꯧꯅꯕꯒ ꯂꯣꯏꯅꯅ ꯃꯁꯤꯗ ꯆꯦꯟꯅꯔꯤꯕ ꯃꯔꯤ ꯂꯩꯅꯕ ꯃꯤꯑꯣꯏꯁꯤꯡ ꯑꯗꯣ ꯑꯥꯏꯟꯒꯤ ꯃꯇꯨꯡ ꯏꯟꯅ ꯗꯟꯗꯤ ꯄꯤꯐꯝ ꯊꯣꯛꯏ ꯍꯥꯏꯅ ꯈꯣꯜꯂꯥꯎ ꯂꯥꯎꯅꯔꯤꯕꯅꯤ꯫ ꯃꯗꯨꯗꯤ ꯀꯔꯤꯅꯣ ꯍꯥꯏꯕ ꯇꯥꯔꯒꯗꯤ, DIPRꯅ ꯁꯤꯜ ꯂꯥꯡꯗꯅ ꯑꯩꯈꯣꯏꯒꯤ ꯃꯦꯗꯤꯌꯥꯒꯤ ꯅꯨꯡꯁꯤꯖꯔꯕ ꯏꯆꯤꯜ ꯏꯅꯥꯎꯁꯤꯡ ꯐꯦꯁꯇꯤꯚꯦꯜ ꯑꯁꯤꯕꯨ ꯀꯣꯚꯔꯦꯖ ꯄꯤꯅꯅꯕꯒꯤꯗꯃꯛꯇ ꯆꯠꯈꯤꯕ ꯈꯣꯡꯆꯠ ꯑꯗꯨꯗ ꯒ꯭ꯋꯥꯜꯇꯥꯕꯤ ꯑꯦꯔꯤꯌꯥꯗ ꯃꯍꯥ ꯔꯦꯖꯤꯃꯦꯟꯠꯅ ꯊꯤꯡꯕꯒ ꯂꯣꯏꯅꯅ ꯃꯅꯤꯄꯨꯔ ꯁ꯭ꯇꯦꯠ ꯇ꯭ꯔꯥꯟꯁꯄꯣꯔꯠ ꯊꯥꯔꯤꯕ ꯑꯗꯨꯗꯒꯤ ꯃꯅꯤꯄꯨꯔ ꯑꯁꯤ ꯂꯧꯊꯣꯛꯑꯒ ꯅꯠꯇ꯭ꯔꯒ ꯈꯨꯝꯖꯤꯜꯂꯒ ꯊꯧꯒꯗꯕꯅꯤ, ꯅꯠꯇ꯭ꯔꯒꯗꯤ ꯃꯗꯨ ꯌꯥꯔꯣꯏ ꯍꯥꯏꯅ ꯇꯧꯔꯛꯄ ꯊꯧꯑꯣꯡꯁꯦ, ꯃꯁꯤ ꯌꯥꯝꯅ ꯂꯩꯕꯥꯛ ꯃꯆꯥ ꯇꯥꯗꯕ꯫ ꯀꯅꯥꯅ ꯃꯁꯤꯗ ꯄꯥꯋꯔ ꯄꯤꯔꯤꯕꯅꯣ? ꯀꯅꯥꯒꯤ ꯑꯣꯊꯣꯔꯤꯇꯤꯅ ꯃꯔꯝ ꯑꯣꯏꯔꯒ ꯃꯅꯤꯄꯨꯔ ꯃꯅꯨꯡꯗ ꯃꯅꯤꯄꯨꯔ ꯊꯥꯔꯒ ꯆꯠꯄ ꯌꯥꯗ꯭ꯔꯤꯕꯁꯤ ꯀꯔꯝꯕ ꯒ꯭ꯔꯥꯎꯟꯗꯅꯣ? ꯑꯗꯨꯁꯨ ꯗꯤꯄꯥꯔꯠꯃꯦꯟꯠ ꯑꯃꯒꯤ, ꯇ꯭ꯔꯥꯟꯁꯄꯣꯔꯠ ꯗꯤꯄꯥꯔꯠꯃꯦꯟꯠ ꯑꯃꯒꯤ ꯇ꯭ꯔꯥꯟꯁꯄꯣꯔꯠ, ꯃꯅꯤꯄꯨꯔ ꯁ꯭ꯇꯦꯠ ꯇ꯭ꯔꯥꯟꯁꯄꯣꯔꯠ ꯑꯗꯨꯗꯒꯤ ꯃꯅꯤꯄꯨꯔ ꯂꯧꯊꯣꯛꯀꯗꯕꯅꯤ ꯍꯥꯏꯕꯒꯤ ꯑꯁꯤꯒꯨꯝꯕꯁꯦ, ꯃꯁꯤ ꯍꯧꯖꯤꯛ ꯍꯧꯖꯤꯛ ꯃꯅꯤꯄꯨꯔꯒꯤ ꯁꯔꯀꯥꯔ ꯑꯁꯤ ꯆꯂꯥꯏꯔꯤꯕ ꯑꯣꯅꯔꯦꯕꯜ ꯒꯚꯔꯅꯔꯅ ꯇꯨꯃꯤꯟꯅ ꯂꯩꯁꯤꯟꯐꯝ ꯊꯣꯛꯇꯦ ꯍꯥꯏꯅ ꯃꯁꯤ ꯊꯝꯖꯔꯤ꯫ ꯑꯗꯨꯒꯁꯨ ꯏꯔꯣꯏꯅꯅ ꯍꯌꯦꯡ ꯃꯦꯒꯤ ꯇꯥꯡ 22 ꯑꯁꯤ ꯑꯣꯅꯔꯦꯕꯜ ꯁ꯭ꯄꯤꯀꯔ, ꯃꯅꯤꯄꯨꯔ ꯂꯦꯖꯤꯁꯂꯦꯇꯤꯚ ꯑꯦꯁꯦꯝꯕ꯭ꯂꯤ ꯑꯃꯗꯤ ꯑꯣꯅꯔꯦꯕꯜ MLAꯁꯤꯡ ꯃꯗꯨ ꯁꯤꯔꯣꯏ ꯂꯤꯂꯤ ꯐꯦꯁꯇꯤꯚꯦꯜꯗ ꯆꯤꯐ ꯒꯦꯁ꯭ꯠ ꯑꯃꯗꯤ ꯁ꯭ꯄꯦꯁꯦꯜ ꯏꯟꯚꯥꯏꯇꯤꯁ ꯑꯣꯏꯅ ꯏꯟꯚꯤꯇꯦꯁꯟ ꯐꯪꯕꯒꯤ ꯑꯩꯈꯣꯏ ꯁꯣꯁꯤꯌꯦꯜ ꯃꯦꯗꯤꯌꯥꯗꯁꯨ ꯎꯖꯩ꯫ ꯃꯁꯤꯒꯤ ꯊꯣꯛꯏꯕ ꯃꯌꯥꯝꯁꯦ, ꯊꯣꯛꯏꯕ ꯏꯔꯥꯡ ꯃꯌꯥꯝ, ꯂꯥꯟꯕ ꯌꯥꯅꯤ ꯑꯃꯁꯨꯡ ꯌꯥꯔꯣꯏ ꯍꯥꯏꯅ ꯀꯨꯀꯤꯒꯤ ꯂꯝꯍꯦꯟ ꯇꯨꯍꯦꯟꯕꯁꯤꯡꯒꯤ ꯃꯔꯛꯇꯒꯤ ꯇꯧꯔꯛꯏꯕ ꯉꯔꯥꯡ ꯊꯣꯛꯏꯕ ꯊꯧꯗꯣꯛ ꯑꯁꯤ ꯃꯌꯥꯝꯁꯦ ꯊꯣꯛꯑꯕ ꯃꯇꯨꯡꯁꯤꯗ ꯀꯔꯤꯒꯨꯝꯕ ꯑꯣꯅꯔꯦꯕꯜ ꯁ꯭ꯄꯤꯀꯔ ꯑꯃꯗꯤ MLAꯁꯤꯡ, ꯏꯟꯚꯥꯏꯇꯦꯁꯟ ꯐꯪꯈ꯭ꯔꯕ MLAꯁꯤꯡꯗꯨꯅ ꯆꯠꯇꯕ ꯇꯥꯔꯒꯗꯤ ꯃꯗꯨꯗꯤ ꯌꯥꯝꯅ ꯃꯤꯀꯤ ꯊꯤꯅꯤ ꯍꯥꯏꯅ ꯑꯩꯗꯤ ꯍꯥꯏꯖꯅꯤꯡꯉꯤ꯫ ꯀꯔꯤꯒꯤ ꯃꯤꯀꯤ ꯊꯤ ꯍꯥꯏꯒꯗꯧꯔꯤꯕꯅꯣ? ꯃꯔꯝꯗꯤ ꯅꯈꯣꯏꯅ ꯂꯩꯉꯥꯛꯄ ꯑꯃ ꯑꯣꯏꯔꯒ ꯅꯈꯣꯏꯗ ꯁ꯭ꯇꯦꯠ ꯂꯦꯚꯦꯜꯒꯤ ꯏꯟꯚꯤꯇꯦꯁꯟ ꯑꯃ ꯄꯤꯔꯛꯑꯕꯗ ꯅꯈꯣꯏꯅ ꯀꯤꯕꯅ ꯃꯔꯝ ꯑꯣꯏꯔꯒ ꯃꯗꯨ ꯌꯥꯎꯕ ꯆꯠꯇꯕ ꯇꯥꯔꯒꯗꯤ ꯅꯈꯣꯏ ꯂꯩꯕꯥꯛ ꯃꯤꯌꯥꯝꯅ ꯉꯥꯛꯄꯤꯐꯝ ꯊꯣꯛꯇꯦ ꯍꯥꯏꯅ ꯑꯩꯗꯤ ꯍꯥꯏꯅꯤꯡꯉꯤ꯫ ꯀꯔꯤꯒꯤ ꯉꯥꯛꯐꯝ ꯄꯤꯐꯝ ꯊꯣꯛꯇ꯭ꯔꯤꯕꯅꯣ? ꯅꯈꯣꯏꯅꯐꯥꯎ ꯆꯠꯂꯛꯇ꯭ꯔꯒꯗꯤ ꯀꯃꯥꯏꯅ ꯑꯩꯈꯣꯏ ꯃꯤꯆꯝ ꯄ꯭ꯔꯖꯥ ꯑꯩꯈꯣꯏꯗꯤ ꯆꯠꯀꯗꯧꯔꯤ? ꯃꯅꯤꯄꯨꯔꯒꯤ ꯄꯥꯛ ꯆꯥꯎꯕꯁꯤ 22,000 ꯁ꯭ꯀ꯭ꯋꯥꯔ ꯀꯤꯂꯣꯃꯤꯇꯔ ꯍꯦꯜꯂꯤꯕꯅꯤ꯫ ꯃꯔꯛ ꯑꯁꯤꯗ ꯎꯈ꯭ꯔꯨꯜ ꯆꯠꯄꯗ, ꯁꯦꯅꯥꯄꯇꯤ ꯆꯠꯄꯗ, ꯆꯨꯔꯆꯥꯟꯄꯨꯔ ꯆꯠꯄꯗ, ꯖꯤꯔꯤꯕꯥꯝ ꯆꯠꯄꯗ ꯄ꯭ꯔꯣꯕ꯭ꯂꯦꯝ ꯅꯈꯣꯏꯅꯐꯥꯎ ꯂꯩꯔꯛꯑꯒꯗꯤ ꯑꯩꯈꯣꯏ ꯃꯤꯆꯝ ꯄ꯭ꯔꯖꯥ ꯑꯩꯈꯣꯏꯗꯤ ꯀꯔꯝꯍꯥꯏꯅ ꯅꯤꯡꯇꯝꯅ ꯑꯩꯈꯣꯏ ꯆꯠꯀꯅꯤ? ꯑꯗꯨꯅ ꯑꯣꯅꯔꯦꯕꯜ ꯁ꯭ꯄꯤꯀꯔ ꯑꯃꯗꯤ ꯏꯟꯚꯤꯇꯦꯁꯟ ꯐꯪꯈ꯭ꯔꯕ MLA ꯃꯌꯥꯝ, ꯃꯤꯌꯥꯝꯒꯤ ꯃꯤꯍꯨꯠ ꯁꯤꯜꯂꯒ ꯑꯩꯅ ꯑꯄꯤꯜ ꯇꯧꯖꯔꯤ, ꯃꯗꯨꯗꯤ ꯍꯌꯦꯡꯒꯤ ꯅꯈꯣꯏꯗ ꯐꯪꯉꯤꯕ ꯏꯟꯚꯤꯇꯦꯁꯟ ꯑꯁꯦ ꯆꯠꯇꯅ ꯇꯣꯛꯄꯤꯕ ꯌꯥꯔꯣꯏ꯫ ꯅꯈꯣꯏ ꯀꯤꯕꯅ ꯃꯔꯝ ꯑꯣꯏꯔꯒ ꯆꯠꯇꯕ ꯇꯥꯔꯒꯗꯤ ꯂꯩꯕꯥꯛ ꯄ꯭ꯔꯖꯥ ꯃꯤꯌꯥꯝꯅ ꯅꯈꯣꯏꯗ ꯁꯥꯎꯒꯅꯤ ꯍꯥꯏꯕꯁꯦ ꯃꯁꯤ ꯍꯥꯏꯖꯅꯤꯡꯉꯤ꯫ ꯑꯣꯅꯔꯦꯕꯜ MLA ꯁꯒꯣꯜꯕꯟ ACꯒꯤ ꯁ꯭ꯔꯤ RK ꯏꯃꯣꯅꯁꯨ ꯃꯥꯒꯤ ꯁꯣꯁꯤꯌꯦꯜ ꯃꯤꯗꯤꯌꯥꯒꯤ ꯈꯨꯠꯊꯥꯡꯗ ꯐꯣꯡꯗꯣꯛꯈ꯭ꯔꯦ, ꯃꯗꯨꯗꯤ ꯒ꯭ꯋꯥꯜꯇꯥꯕꯤ ꯑꯦꯔꯤꯌꯥꯗ ꯃꯍꯥ ꯔꯦꯖꯤꯃꯦꯟꯠꯅ ꯆꯠꯊꯔꯤꯕ ꯊꯧꯑꯣꯡ ꯑꯁꯤ ꯍꯥꯏꯂꯤ ꯀꯟꯗꯦꯝ ꯇꯧꯏ꯫ ꯑꯦꯕ꯭ꯔꯤ ꯂꯤꯗꯔꯅ, ꯑꯦꯕ꯭ꯔꯤ CSO ꯑꯣꯔꯒꯅꯥꯏꯖꯦꯁꯟꯁꯤꯡꯅ, ꯑꯦꯕ꯭ꯔꯤ ꯏꯟꯗꯤꯕꯤꯖꯨꯋꯦꯜꯁꯤꯡꯅ ꯃꯁꯤ ꯀꯟꯗꯦꯝ ꯇꯧꯕ ꯈꯛ ꯅꯠꯇꯅ, ꯃꯁꯤ ꯀꯟꯗꯦꯝ ꯇꯧꯕ ꯑꯣꯏꯅ ꯑꯩꯈꯣꯏꯗꯤ ꯆꯠꯀꯅꯤ ꯍꯥꯏꯕꯒꯤ ꯃꯦꯁꯦꯖꯀ ꯂꯣꯏꯅꯅ ꯑꯣꯅꯔꯦꯕꯜ ꯁ꯭ꯄꯤꯀꯔꯅ ꯂꯨꯆꯤꯡꯉꯒ ꯆꯠꯄꯤꯌꯨ ꯍꯥꯏꯅ ꯑꯩꯗꯤ ꯍꯥꯏꯖꯅꯤꯡꯉꯤ꯫ ꯃꯁꯤ ꯆꯠꯍꯧꯗꯕ ꯇꯥꯔꯒꯗꯤ ꯑꯩꯈꯣꯏꯗ ꯃꯅꯤꯄꯨꯔꯒꯤ ꯑꯣꯏꯔꯤꯕ ꯑꯄꯨꯟꯕꯒꯤ ꯁꯛꯇꯝꯁꯦ, ꯃꯅꯤꯄꯨꯔꯒꯤ ꯑꯣꯏꯕ ꯐꯖꯔꯕ ꯑꯩꯈꯣꯏꯒꯤ ꯑꯥꯏꯗꯦꯟꯇꯤꯇꯤꯁꯦ ꯑꯃꯗꯤ ꯃꯅꯤꯄꯨꯔꯒꯤ ꯑꯣꯏꯕ ꯑꯩꯈꯣꯏꯒꯤ ꯁ꯭ꯇꯦꯠ ꯐ꯭ꯂꯥꯋꯔꯗ ꯑꯩꯈꯣꯏꯅ ꯕꯦꯁ ꯇꯧꯔꯒ ꯇ꯭ꯔꯤꯕ꯭ꯌꯨꯠ ꯇꯧꯔꯒ ꯁꯤꯜꯂꯤꯕ ꯁ꯭ꯇꯦꯠ ꯂꯦꯚꯦꯜꯒꯤ ꯁꯤꯔꯣꯏ ꯂꯤꯂꯤ ꯐꯦꯁꯇꯤꯚꯦꯜ ꯑꯁꯤꯗ ꯑꯩꯈꯣꯏꯒꯤ ꯂꯩꯉꯥꯛꯄꯗ ꯌꯥꯎꯔꯤꯕ ꯂꯤꯗꯔꯁꯤꯡꯐꯥꯎ ꯆꯠꯄ ꯉꯝꯈꯤꯗꯦ ꯍꯥꯏꯕꯁꯦ ꯃꯁꯤ ꯍꯤꯁꯇ꯭ꯔꯤꯗ ꯃꯇꯨꯡꯗ ꯂꯩꯈꯤꯒꯅꯤ꯫ ꯑꯗꯨꯅ ꯁꯨꯡꯁꯣꯏ ꯁꯣꯏꯗꯅ ꯆꯠꯄꯤꯌꯨ꯫ ꯑꯣꯅꯔꯦꯕꯜ ꯈꯨꯔꯥꯏꯒꯤ MLA Shri ꯁꯨꯁꯤꯟꯗ꯭ꯔꯣꯒꯤ ꯐꯦꯁꯕꯨꯛ ꯑꯦꯀꯥꯎꯟꯗ ꯑꯩꯅ ꯊꯦꯡꯅꯈꯤꯕꯗ ꯃꯍꯥꯛꯁꯨ ꯏꯟꯚꯤꯇꯦꯁꯟ ꯐꯪꯉꯤ, ꯑꯗꯨꯕꯨ ꯑꯩ ꯀꯟꯗꯦꯝ ꯇꯧꯕ ꯑꯣꯏꯅ ꯆꯠꯂꯔꯣꯏ ꯍꯥꯏꯅ ꯑꯗꯨꯃꯥꯏꯅ ꯏꯈꯤꯕ ꯑꯩ ꯍꯥꯏꯐꯦꯠ ꯊꯦꯡꯅꯖꯈꯤ꯫ ꯑꯗꯨꯕꯨ ꯑꯣꯅꯔꯦꯕꯜ MLA ꯁꯨꯁꯤꯟꯗ꯭ꯔꯣꯗꯁꯨ ꯑꯩꯅ ꯍꯥꯏꯖꯅꯤꯡꯕꯗꯤ, ꯄ꯭ꯂꯤꯖ ꯆꯠꯄꯤꯗꯕ ꯇꯧꯕꯤꯒꯅꯨ꯫ ꯅꯍꯥꯛꯁꯨ ꯊꯧꯅꯥ ꯐꯅ ꯆꯠꯄꯤꯌꯨ꯫ ꯁ꯭ꯇꯦꯠꯀꯤ ꯑꯣꯏꯕ ꯁ꯭ꯇꯦꯠ ꯐ꯭ꯂꯥꯋꯔ ꯁꯤꯔꯣꯏ ꯂꯤꯂꯤꯗ ꯑꯩꯈꯣꯏꯅ ꯇ꯭ꯔꯤꯕ꯭ꯌꯨꯠ ꯄꯤꯔꯒ ꯁꯤꯜꯂꯤꯕ ꯑꯁꯤꯒꯨꯝꯕ ꯁꯤꯔꯣꯏ ꯂꯤꯂꯤ ꯐꯦꯁꯇꯤꯚꯦꯜ ꯑꯁꯦ ꯃꯅꯤꯄꯨꯔꯒꯤ ꯃꯅꯨꯡꯗ ꯁꯤꯟꯕꯅꯤ꯫ ꯅꯍꯥꯛꯁꯨ ꯁꯨꯡꯁꯣꯏ ꯁꯣꯏꯗꯅ ꯆꯠꯇꯕ ꯇꯧꯕꯤꯒꯅꯨ꯫ ꯅꯍꯥꯛꯅ ꯆꯠꯂꯤꯕ ꯑꯗꯨꯅ ꯃꯍꯥ ꯔꯦꯖꯤꯃꯦꯟꯠꯅ ꯑꯃꯗꯤ ꯁ꯭ꯄꯤꯀꯔ ꯊꯥꯔꯒ MLAꯁꯤꯡꯅ ꯆꯠꯇꯧꯔꯤꯕꯁꯤꯅ ꯃꯍꯥ ꯔꯦꯖꯤꯃꯦꯟꯠꯀꯤ ꯁꯦꯟꯇ꯭ꯔꯦꯜ ꯁꯦꯀ꯭ꯌꯨꯔꯤꯇꯤ ꯐꯣꯔꯁꯦꯁꯁꯤꯡꯗꯨꯅ ꯆꯠꯊꯔꯛꯈꯤꯕ ꯊꯧꯑꯣꯡꯗꯣ ꯃꯗꯨꯕꯨ ꯅꯝꯍꯠꯂꯒ ꯑꯩꯈꯣꯏꯒꯤ ꯃꯅꯤꯄꯨꯔꯒꯤ ꯑꯦꯅꯤ ꯑꯦꯔꯤꯌꯥꯗ ꯑꯩꯈꯣꯏ ꯆꯠꯄꯗ ꯀꯅꯥꯝꯇꯅ ꯑꯊꯤꯡꯕ ꯊꯝꯕ ꯉꯝꯃꯣꯏ ꯍꯥꯏꯕꯒꯤ ꯃꯦꯁꯦꯖꯇꯨꯒ ꯂꯣꯏꯅꯅ ꯆꯠꯄꯤꯌꯨ꯫ ꯑꯩꯈꯣꯏ ꯃꯌꯥꯝ ꯅꯈꯣꯏꯕꯨ ꯁꯄꯣꯔꯠ ꯇꯧꯖꯒꯦ, ꯑꯩꯈꯣꯏ ꯃꯌꯥꯝ ꯅꯈꯣꯏꯒꯤ ꯃꯇꯨꯡ ꯏꯟꯖꯒꯦ꯫ ꯅꯈꯣꯏꯅ ꯆꯠꯇꯅ ꯃꯤꯆꯝ ꯄ꯭ꯔꯖꯥ ꯑꯩꯈꯣꯏ ꯆꯠꯂꯣ ꯆꯠꯂꯣ ꯍꯥꯏꯅ ꯍꯥꯏꯕ ꯇꯥꯔꯒꯗꯤ ꯃꯗꯨꯗꯤ ꯌꯥꯝꯅ ꯂꯥꯟꯒꯅꯤ꯫ ꯑꯗꯨꯅ ꯄ꯭ꯂꯤꯖ, ꯑꯣꯅꯔꯦꯕꯜ ꯁ꯭ꯄꯤꯀꯔ, ꯅꯍꯥꯛꯅ ꯆꯤꯡꯕꯤꯔꯒ ꯆꯠꯄꯤꯌꯨ꯫ ꯍꯌꯦꯡꯒꯤ ꯐꯦꯁꯇꯤꯚꯦꯜ ꯃꯄꯨꯡ ꯐꯥꯅ ꯌꯥꯎꯕꯤꯔꯒ ꯃꯅꯤꯄꯨꯔ ꯑꯁꯤꯗ ꯄꯣꯖꯤꯇꯤꯚ ꯃꯦꯁꯦꯖ ꯑꯃ ꯄꯨꯕꯤꯔꯛꯎ ꯍꯥꯏꯅ ꯁꯣꯁꯤꯌꯦꯜ ꯃꯤꯗꯤꯌꯥꯒꯤ ꯈꯨꯠꯊꯥꯡꯗ ꯑꯩ ꯄꯥꯎꯖꯦꯜ ꯄꯤꯖꯔꯤ꯫ Thank you.